ꯉꯁꯤ ꯕꯤꯁꯅꯨꯄꯨꯔ ꯗꯤꯁꯇ꯭ꯔꯤꯛꯀꯤ ꯅꯤꯡꯊꯧꯈꯣꯡ ꯈꯥ ꯈꯨꯅꯧ ꯋꯥꯇꯔ ꯁꯄ꯭ꯂꯥꯏ ꯃꯅꯤꯡꯗ ꯏꯪꯈꯣꯜ ꯀꯣꯏꯗꯨꯅ ꯂꯩꯕ ꯃꯤꯑꯣꯏ ꯑꯍꯨꯝ, ꯑꯣꯏꯅꯥꯝ ꯕꯥꯃꯣꯜꯖꯥꯎ, ꯃꯍꯥꯛꯀꯤ ꯃꯆꯥꯅꯨꯄꯥ ꯑꯣꯏꯅꯥꯝ ꯃꯅꯤꯇꯣꯝꯕ ꯑꯃꯗꯤ ꯊꯤꯌꯥꯝ ꯁꯣꯃꯦꯟ ꯑꯍꯨꯝꯕꯨ ꯀꯨꯀꯤ ꯃꯤꯂꯤꯇꯦꯟꯠꯁꯤꯡꯅ ꯇꯝꯊꯤꯅ ꯍꯥꯠꯇꯣꯛꯂꯝꯕꯕꯨ ꯌꯥꯅꯤꯡꯗꯕ ꯐꯣꯡꯗꯣꯛꯄꯒ ꯂꯣꯏꯅꯅ ꯃꯍꯦꯁꯣꯔ ꯊꯧꯅꯥꯎꯖꯝꯅ ꯂꯩꯈꯤꯗ꯭ꯔꯕꯁꯤꯡꯒꯤ ꯏꯃꯨꯡꯒꯤ ꯃꯤꯑꯣꯏꯁꯤꯡꯒ ꯍꯛꯊꯦꯡꯅꯅ ꯆꯠꯇꯨꯅ ꯏꯃꯨꯡ ꯃꯅꯨꯡꯒꯤ ꯃꯤꯑꯣꯏꯁꯤꯡꯒ ꯎꯅꯈ꯭ꯔꯦ꯫ ꯑꯗꯣ ꯃꯣꯏꯅ ꯇꯧꯔꯤꯕ ꯄꯣꯂꯤꯁꯤꯁꯤ ꯀꯔꯤꯅꯣ ꯍꯥꯏꯕꯁꯤ ꯄ꯭ꯔꯖꯥ ꯃꯌꯥꯝꯗ ꯈꯪꯍꯜꯂꯒ, ꯑꯗꯨꯅ ꯅꯣꯡꯃꯩ ꯃꯈꯣꯟ ꯇꯥꯕ ꯂꯣꯏꯔꯀꯥꯟꯗ ꯃꯣꯏꯅ ꯊꯣꯛꯂꯛꯑꯒ ꯌꯦꯡꯗ꯭ꯔꯤꯁꯤ ꯀꯔꯤꯒꯤꯅꯣꯕ? ꯑꯗꯨꯒ ꯌꯦꯡꯉꯝ ꯇꯥꯔꯒꯗꯤ ꯍꯤꯡꯉꯝꯕꯁꯨ ꯌꯥꯏ꯫ ꯃꯆꯤꯟ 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 ꯂꯧꯊꯣꯛꯈꯤ ꯇꯥꯔꯒꯗꯤ ꯄꯨꯡꯃꯥꯡ ꯃꯥꯡꯉꯅꯤ ꯃꯅꯤꯄꯨꯔꯁꯦ꯫ ꯑꯗꯥꯏꯗ ꯑꯩꯈꯣꯏꯒꯤ ꯂꯩꯔꯝꯕ ꯃꯤꯁꯤꯡꯁꯦ꯫ ꯂꯩꯔꯤꯕ ꯃꯤ ꯉꯥꯛꯇꯅꯦꯕꯀꯣ꯫ ꯐꯥꯔꯝ ꯇꯧꯔꯒ ꯂꯩꯕ ꯃꯤ ꯉꯥꯛꯇ ꯅꯠꯇ꯭ꯔꯣ? ꯐꯥꯔꯝ ꯇꯧꯔꯒ꯫ ꯀꯅꯥꯅꯣ ꯂꯩꯗꯣꯏꯁꯦ? ꯀꯅꯥꯅꯣ? ꯑꯩꯈꯣꯏ ꯌꯥꯝ ꯅꯨꯡꯉꯥꯏꯔꯛꯇ꯭ꯔꯦ꯫ ꯌꯥꯝ ꯅꯨꯡꯉꯥꯏꯔꯛꯇꯦꯕꯨ ꯑꯩꯈꯣꯏ ꯌꯥꯝꯅ ꯄꯦꯟꯗꯦ꯫ ꯃꯃꯥ ꯁꯣꯟꯗ, ꯀꯞꯀꯅꯨ, ꯀꯞꯀꯅꯨ, ꯁꯦ ꯑꯝꯇ ꯀꯞꯀꯅꯨ꯫ ꯃꯃꯥ ꯁꯣꯟꯗ, ꯃꯃꯥ ꯁꯣꯟꯗꯔꯗꯤ ꯀꯃꯥꯏꯅ ꯇꯧꯅꯤ? ꯃꯃꯥ ꯁꯣꯟꯗꯕ ꯌꯥꯗꯦ, ꯃꯃꯥ ꯁꯣꯟꯗꯕ ꯌꯥꯗꯦ꯫ ꯑꯆꯤꯕ ꯇꯟꯖꯥ ꯌꯦꯡꯉꯀꯥꯟꯗ ꯁꯠ ꯁꯠꯇꯅ ꯏꯔꯥꯡ ꯂꯩꯇꯕ ꯃꯐꯝꯁꯤꯗ ꯑꯩꯈꯣꯏ ꯃꯩꯇꯩ ꯍꯥꯠꯂꯛꯏꯁꯦ꯫ ꯑꯗꯨꯅ ꯑꯩꯈꯣꯏꯒꯤ ꯏꯔꯝꯗꯝ ꯃꯅꯤꯄꯨꯔꯗꯁꯤꯗ ꯂꯩꯔꯤꯕ ꯏꯔꯥꯡ ꯂꯩꯇꯦ ꯂꯩꯔꯤꯕ ꯑꯩꯈꯣꯏ ꯄ꯭ꯔꯖꯥ, ꯃꯩꯇꯩ ꯄ꯭ꯔꯖꯥꯁꯤꯡꯁꯦ ꯆꯦꯛꯁꯤꯟꯕꯤꯔꯣꯕ꯫ ꯍꯧꯖꯤꯛꯇꯤ ꯀꯨꯀꯤꯅ ꯌꯥꯝꯅ ꯈꯨꯗꯣꯡꯆꯥꯕ ꯂꯧꯔꯦ꯫ ꯉꯁꯤꯁꯨ ꯑꯩꯈꯣꯏ ꯀꯔꯤ ꯍꯥꯏꯒꯦꯗ, ꯑꯩꯈꯣꯏꯒꯤ ꯅꯥꯀꯟꯁꯤꯗ ꯊꯤꯅꯨꯡꯉꯩ ꯃꯅꯤꯡꯗ ꯁꯤꯈ ꯔꯦꯖꯤꯃꯦꯟ ꯂꯩꯔꯤꯕꯅꯤ, ꯑꯁꯣꯝ ꯁꯥꯟꯇꯤꯄꯨꯔꯗ SSB ꯑꯃꯗꯤ ꯀꯨꯃꯥꯎꯟ ꯔꯦꯖꯤꯃꯦꯟ ꯂꯩꯔꯤꯕꯅꯤ꯫ ꯑꯗꯨꯗ ꯂꯥꯟꯊꯔꯛꯑꯀꯥꯟꯗ ꯀꯃꯥꯏꯅ ꯑꯩꯈꯣꯏ ꯀꯔꯝꯕ ꯇꯟꯖꯥꯗ ꯀꯔꯝꯕ ꯂꯥꯛꯑꯀꯥꯟꯗ ꯑꯩꯈꯣꯏꯒꯤ ꯆꯤꯔꯕ ꯇꯟꯖꯥ, ꯑꯩꯈꯣꯏ ꯅꯍꯥꯟꯒꯩꯗꯤ ꯀꯔꯤꯝ ꯇꯧꯖꯗꯦ, ꯏꯔꯥꯡ ꯂꯩꯖꯗꯦ ꯈꯜꯂꯀꯥꯟꯗ ꯑꯩꯈꯣꯏ ꯊꯕꯛ ꯁꯨꯕ ꯏꯪꯈꯣꯜ ꯀꯣꯏꯕ ꯆꯠꯆꯕꯁꯤꯗ ꯀꯔꯤꯅꯣꯕ ꯃꯈꯣꯏꯅ ꯇꯧꯕꯤꯔꯤ?